ꯍꯦꯜꯂꯣ ꯑꯦꯕ꯭ꯔꯤꯋꯥꯟ, ꯏꯆꯥꯁꯤꯡ, ꯃꯌꯥꯝ ꯉꯁꯤꯒꯤ ꯕ꯭ꯂꯣꯒꯁꯦ ꯑꯩ ꯁꯤꯒꯤ ꯑꯗꯨꯝ ꯍꯧꯔꯦ꯫ ꯃꯌꯥꯝ ꯉꯁꯤꯁꯦ ꯑꯩ ꯍꯧꯖꯤꯛ ꯁ꯭ꯀꯨꯜ ꯆꯠꯇꯣꯏꯅꯤ, ꯔꯦꯗꯤ ꯑꯣꯏꯔꯦ ꯇꯧꯔꯦ꯫ ꯇ꯭ꯔꯦꯡꯀ꯭ꯋꯦꯜ꯫ ꯇ꯭ꯔꯦꯡꯀ꯭ꯋꯦꯜ ꯀꯥꯏꯅꯦ꯫ ꯑꯗꯨꯗꯣ ꯃꯌꯥꯝ ꯍꯧꯖꯤꯛ ꯁ꯭ꯀꯨꯜ ꯆꯠꯀꯦ ꯇꯧꯔꯤ꯫ ꯏꯆꯥꯅꯨꯄꯥ ꯌꯦꯡꯉꯨ, ꯃꯁꯛ ꯌꯦꯡꯉꯨ꯫ ꯃꯄꯥꯅ ꯃꯁꯝꯁꯦ ꯁꯦꯝꯕꯤꯔꯤꯅꯦ ꯍꯥꯏꯅ꯫ ꯑꯗꯣ ꯃꯌꯥꯝ ꯍꯧꯖꯤꯛ ꯁ꯭ꯀꯨꯜ ꯆꯠꯄꯒꯤ ꯊꯣꯛꯑꯒꯦ ꯇꯧꯔꯤ꯫ ꯑꯗꯣ ꯑꯗꯨꯝ ꯌꯦꯡꯃꯤꯟꯅꯁꯤ ꯀꯃꯥꯏ ꯀꯃꯥꯏꯅ ꯇꯧꯏ ꯍꯥꯏꯗꯣ ꯉꯁꯤꯒꯤ ꯕ꯭ꯂꯣꯒꯁꯤꯅ ꯑꯃꯨꯛ꯫ ꯏꯆꯥꯅꯨꯄꯥꯁꯤꯅ ꯂꯝꯖꯦꯟ ꯆꯠꯄ ꯃꯤꯁꯤꯕꯨꯅꯦ, ꯃꯈꯨꯠ ꯄꯥꯏꯔꯒꯅꯦ, ꯆꯠꯃꯤꯟꯅꯁꯤ ꯍꯥꯏꯅ ꯆꯤꯡꯅ ꯄꯨꯅ ꯂꯥꯛꯏꯅꯤ꯫ ꯏꯆꯥꯅꯨꯄꯥꯁꯤꯅ ꯆꯤꯡꯅ ꯄꯨꯔ ꯂꯥꯛꯑꯦ, ꯂꯝꯖꯦꯟ ꯆꯠꯄ ꯃꯤꯁꯦ꯫ ꯃꯥꯒ ꯂꯣꯏꯅ ꯆꯠꯀꯅꯤ ꯍꯥꯏꯅ꯫ ꯃꯁꯤ ꯑꯉꯥꯡꯁꯦ ꯃꯑꯣꯡ ꯑꯃꯅꯤꯕ, ꯀꯃꯥꯏꯅ ꯇꯧꯗꯣꯏꯅꯣ ꯈꯪꯗꯦ꯫ ꯀꯩꯁꯨꯝꯁꯨ ꯈꯪꯅꯗꯕ ꯃꯤꯁꯤꯒꯅꯦ ꯃꯈꯨꯠꯀ ꯄꯥꯏꯅ ꯆꯠꯂꯤ ꯆꯣꯡꯅꯤ꯫ ꯏꯁ, ꯅꯥꯇꯣꯟ ꯍꯣꯠꯂꯤ꯫ ꯃꯌꯥꯝ, ꯏꯆꯥꯅꯨꯄꯥꯒ ꯑꯩꯒ ꯍꯧꯖꯤꯛ ꯁ꯭ꯀꯨꯜ ꯆꯠꯂꯤ꯫ ꯑꯣꯇꯣ ꯇꯣꯡꯉꯦ ꯑꯩꯈꯣꯏꯅꯤ ꯍꯧꯖꯤꯛ꯫ ꯅꯥꯇꯣꯟ ꯍꯣꯠꯂꯤ꯫ ꯇꯨꯀꯠꯆꯩꯍꯦ, ꯇꯨꯀꯠꯆꯩꯍꯦ, ꯇꯨꯀꯠꯆꯩꯍꯦ꯫ ꯑꯩꯈꯣꯏꯅꯤ ꯁ꯭ꯀꯨꯜ ꯆꯠꯂꯤ ꯍꯧꯖꯤꯛ꯫ ꯃꯥꯁꯦ ꯐꯝꯃꯤ꯫ ꯃꯌꯥꯝ ꯁꯥꯎꯁꯨ ꯁꯥꯎꯔꯤ, ꯃꯥꯏ ꯑꯆꯥꯄꯣꯠ ꯗꯨꯀꯥꯟꯁꯤ ꯎꯕ ꯌꯥꯗꯦꯕ꯫ ꯑꯆꯥꯄꯣꯠꯁꯦ ꯍꯦꯛꯇ ꯂꯩꯕꯤ ꯂꯩꯕꯤꯌꯨ ꯍꯥꯏꯅ ꯍꯥꯏꯅ ꯌꯨꯝꯗꯒꯤ ꯃꯄꯥꯅ ꯌꯥꯝꯅ ꯍꯦꯟꯅ ꯃꯄꯥꯟꯒꯤ ꯄꯣꯠ ꯆꯥꯕ ꯍꯦꯛꯇ ꯐꯕ ꯅꯠꯇꯦꯕ꯫ ꯑꯗꯨꯅ ꯂꯩꯗꯕꯗꯣ ꯁꯥꯎꯔꯤꯕ꯫ ꯃꯥꯒꯤꯗꯤ ꯍꯥꯄꯛꯅ ꯂꯣꯏꯔꯕꯅꯦꯕ, ꯇꯤꯐꯤꯟꯗ ꯀꯩꯗ ꯄꯨꯝꯅꯃꯛ, ꯃꯥꯒꯤ ꯆꯥꯅꯕꯒꯤ ꯄꯨꯝꯅꯃꯛ, ꯑꯄꯥꯝꯕ ꯄꯨꯝꯅꯃꯛ꯫ ꯑꯗꯨ ꯃꯌꯥꯝ ꯑꯗꯨꯝ ꯌꯦꯡꯃꯤꯟꯅꯁꯤꯀꯣ꯫ ꯍꯧꯖꯤꯛ ꯁ꯭ꯀꯨꯜ ꯆꯠꯂꯤ, ꯀꯩꯀꯩ ꯇꯧꯔꯤ ꯍꯥꯏꯗꯣ ꯉꯁꯤ ꯑꯃꯨꯛ꯫ ꯍꯧꯖꯤꯛ ꯁ꯭ꯃꯥꯔꯠ ꯕꯖꯥꯔꯗ ꯆꯪꯉꯤ꯫ ꯁ꯭ꯃꯥꯔꯠ ꯕꯖꯥꯔꯗ ꯒ꯭ꯔꯣꯁꯔꯤ ꯄꯣꯠ ꯆꯩ ꯈꯔ ꯂꯧꯒꯦ ꯍꯥꯏꯅ꯫ ꯄꯣꯠ ꯆꯩ ꯉꯥꯛꯇ ꯂꯩꯔꯤꯁꯤꯒ꯫ ꯄꯣꯠ ꯆꯩ ꯂꯩꯔꯤꯁꯤꯒ꯫ ꯒ꯭ꯔꯣꯁꯔꯤꯒꯤ ꯄꯣꯠ ꯆꯩ ꯈꯔ ꯂꯩꯒꯦ ꯍꯥꯏꯅ ꯂꯥꯛꯄꯅꯦꯕꯅꯦ ꯃꯌꯥꯝ꯫ यहाँ पे बास्केट, यहाँ पे। नहीं गिरेगा, तू थोड़ा पकड़ लेना। वो वहाँ पे थोड़ा वो देख के आती हूँ। ꯁꯤꯒꯅꯤ ꯍꯥꯏꯕꯀꯣ, ꯆꯪꯉꯦ, ꯆꯪꯗꯣꯏꯗꯣ ꯁꯤꯒ ꯂꯩꯔꯦ꯫ ꯁꯤꯒ ꯆꯪꯉꯒ ꯑꯩ ꯇꯧꯗꯣꯔꯤꯅꯤ꯫ ꯑꯗꯣ ꯃꯌꯥꯝ ꯑꯗꯨꯝ ꯌꯦꯡꯃꯤꯟꯅꯁꯤ꯫ ꯃꯌꯥꯝ, ꯑꯩ ꯍꯧꯖꯤꯛꯁꯦ ꯉꯁꯤꯁꯦ ꯅꯥ ꯍꯨꯠꯀꯦ ꯇꯧꯔꯦ꯫ ꯉꯔꯥꯡ ꯇꯧꯒꯅꯤ ꯇꯧꯕꯗꯣ ꯇꯧꯍꯧꯗ꯭ꯔꯦ꯫ ꯉꯁꯤꯁꯦ ꯑꯣꯏꯅ ꯍꯨꯠꯂꯅꯤ ꯁꯤꯒ꯫ ꯑꯗꯣ ꯃꯌꯥꯝ ꯑꯗꯨꯝ ꯌꯦꯡꯃꯤꯟꯅꯁꯤꯀꯣ꯫ ꯌꯦꯡꯍꯜꯂꯛꯀꯦ ꯀꯃꯥꯏꯅ ꯇꯧꯗꯣꯏꯅꯣ꯫ ꯀꯤꯕꯅꯁꯨ ꯂꯣꯏꯔꯦ꯫ ꯑꯩꯁꯦ ꯊꯣꯛꯅꯤꯡꯉꯦ꯫ ꯑꯍꯥꯟꯕꯒꯤ ꯍꯥꯟꯅ ꯍꯨꯠꯈꯤꯕꯗꯤ ꯀꯩꯁꯨꯕꯨꯗꯤ ꯇꯧꯍꯧꯗ꯭ꯔꯦ꯫ ꯍꯟꯗꯛꯀꯤꯁꯤꯅ ꯀꯃꯥꯏꯅ ꯇꯧꯗꯣꯏꯅꯣ꯫ या। हो गया। हो गया। Done, done, done. Done, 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 done. Hello. মন, অ্যাকচুয়ালি আছে নি বলতে কি, মানে, তারা কওয়া হয়েছে, বুঝছো? যে ডিস্ট্রিবিউটর আনিয়া দিব আর কি, আনিয়া দিলে পরে তারপর নিতে লাগবো তোমার। হ্যাঁ, হ্যাঁ, ঠিক আছে। শ্যাম্পু আর মাস্কটা। কেরাটিন তো? हो जाएगा। কেরাটিন? আচ্ছা, ঠিক আছে। রাখো। আজকে লাগে তো? ওই, ফোন করে কই দেবো না, আনিয়া দিলে তো। বটক্সের শ্যাম্পু দিটা না? না, না, কেরাটিনের শ্যাম্পু আর মাস্ক। বটক্স লাগবে, আমার কাস্টমার এখন আছে। ও, আমি করে দিই। थोड़ा सा इस तरफ में। নিচেরটা না? নিচেরটা একটু উপরে তুলে দেবো। উপরে তুলে দেবো। इधर देखो। हो गया। কানের দিকটা দেখাও, একটু কানের দিকটা দেখাও। আমি একটু ফ্ল্যাশ করব। কানটা দেখাও। হ্যালো। আমি ये टाइट नहीं करना है। हाँ। थोड़ा सा घुमाओ। और जब भी ऑयल लगाओगे ना, उसको ऐसे रिंग को घुमाना है। ꯊꯤꯟꯕ ꯂꯣꯏꯔꯦ, ꯁꯤꯗ ꯂꯩꯔꯦ꯫ ꯊꯤꯟꯕ ꯂꯣꯏꯔꯦ꯫ ꯍꯨꯠꯄ ꯂꯣꯏꯔꯦ꯫ লাস্ট মোমেন্ট থাকে। ꯁꯤꯗ ꯂꯩꯔꯦ꯫ আর এটা তেলের সময় লাগাইবা যে, এটা এরকম ঝাঁটা মারবা, হ্যাঁ? ঝাঁটা মারতাম। অল্প ঝাঁটা মারবা, তো এই জায়গায় ꯁꯤꯒꯅꯦꯕ ꯍꯨꯠꯂꯤꯁꯦ꯫ ꯐꯖꯕꯅꯦ꯫ ꯁꯤꯁꯦ ꯃꯅꯥꯁꯤꯗꯤ ꯑꯩꯒꯤ ꯅꯥꯟꯊꯣꯛꯈꯤꯅ ꯑꯩ ꯍꯥꯞꯆꯤꯟꯗ꯭ꯔꯤꯑꯕꯅꯦ꯫ ꯁꯤꯒ ꯂꯩꯔꯦ꯫ আর মানে পিছনের স্কুপটা ঝাঁটা মারতাম। ꯁꯤꯒ ꯂꯩꯔꯦ꯫ স্কুপটা কিচ্ছু করতাম না। না, স্কুপটার মধ্যে একটু ঝাঁটা মারবে। ꯇꯧ ꯂꯣꯏꯔꯦ꯫ ꯑꯗꯣ ꯃꯌꯥꯝꯁꯦ ꯂꯣꯏꯔꯒꯗꯤ ꯑꯩ ꯍꯧꯖꯤꯛ ꯑꯃꯨꯛ ꯊꯣꯛꯑꯅꯤ꯫ ꯃꯌꯥꯝ ꯑꯗꯨꯝ ꯌꯦꯡꯃꯤꯟꯅꯁꯦꯕꯀꯣ꯫ ꯑꯩ ꯍꯧꯖꯤꯛ ꯒꯣꯜꯗꯤꯒꯤ ꯃꯣꯜꯒꯤꯗ ꯇꯦꯇꯨ ꯇꯧꯐꯝꯒꯤꯗꯨꯒ ꯑꯗꯨꯒ ꯇꯧꯕ ꯂꯥꯛꯏꯅꯦ ꯍꯥꯏꯕꯅꯦꯀꯣ꯫ ꯑꯗꯨꯒ ꯑꯣꯏꯅ ꯑꯩꯒꯤ ꯀꯩꯅꯣꯁꯦ, ꯄꯤꯌꯥꯔꯁꯤꯡꯁꯦ ꯇꯧꯔꯦ, ꯅꯥꯁꯦ ꯍꯨꯠꯂꯦ꯫ ꯑꯗꯣ ꯃꯌꯥꯝ ꯐꯖꯩ ꯐꯖꯗꯦ ꯍꯥꯏꯗꯤ ꯀꯃꯦꯟ ꯁꯦꯛꯁꯟꯗ ꯑꯗꯨꯝ ꯍꯥꯏꯕꯤꯔꯛꯑꯣ꯫ সামনে পিছে দিকে লাগে, খালি একটু ঘুরাইবা এরকম করে। তুমি ꯃꯌꯥꯝ ꯌꯨꯝꯗ ꯂꯥꯛꯑꯦ, ꯍꯜꯂꯛꯑꯦ꯫ ꯍꯧꯖꯤꯛ ꯕꯖꯥꯔꯗ ꯂꯦꯞꯄ ꯄꯣꯠ ꯆꯩꯁꯤꯡꯗꯣ ꯑꯗꯨꯝ ꯌꯦꯡꯍꯜꯂꯦ꯫ ꯑꯃ ꯍꯦꯟꯅ ꯇꯧꯔꯤꯁꯨ ꯌꯦꯡꯉꯨꯅꯦ, ꯃꯥꯒꯤ ꯀꯣꯀꯣ ꯀꯣꯂꯥ ꯆꯥꯔꯛꯄ꯭ꯔꯥ ꯍꯥꯏꯅ꯫ ꯃꯌꯥꯝ ꯑꯗꯨꯝ ꯌꯦꯡꯃꯤꯟꯅꯁꯤꯀꯣ꯫ ꯌꯨꯝ ꯌꯧꯔꯦ꯫ ꯃꯌꯥꯝ ꯀꯩꯅꯣꯗꯩ ꯂꯧꯔꯛꯄ, ꯏꯁꯃꯥꯔꯠ ꯕꯖꯥꯔꯗꯩ ꯂꯧꯔꯛꯄ ꯄꯣꯠ ꯆꯩꯁꯤꯡꯁꯤꯒ ꯂꯩꯔꯦ꯫ ꯑꯁꯤꯒꯤ ꯆꯣꯀ꯭ꯂꯦꯠꯀꯤ ꯑꯁꯤ ꯗꯤꯕꯤꯁꯦ ꯑꯃ ꯂꯧꯔꯛꯑꯦ꯫ ꯑꯗꯨꯗꯒꯤꯗꯤ ꯑꯁꯤ ꯆꯥꯎꯃꯤꯟꯁꯦ ꯃꯄꯥꯟꯗꯤ ꯏꯆꯥꯅꯨꯄꯥꯁꯤ ꯌꯨꯝꯗ ꯍꯧꯔꯒ ꯌꯥꯝ ꯄꯥꯝꯃꯦꯕꯀꯣ꯫ ꯁꯤ ꯂꯧꯔꯛꯑꯦ꯫ ꯃꯣꯁꯣꯔꯤ ꯗꯥꯜ ꯂꯧꯔꯛꯑꯦ꯫ ꯑꯁꯤ ꯀꯥꯕꯨꯂꯤ ꯆꯅꯥꯁꯦ ꯑꯗꯥ ꯀꯦꯖꯤ ꯈꯛ ꯂꯧꯔꯛꯑꯦ꯫ ꯑꯁꯤꯅ ꯃꯤꯛꯁ ꯗꯥꯜ, ꯑꯁꯤꯅ ꯕꯦꯁꯟ ꯂꯩꯔꯦ, ꯑꯁꯤꯅ ꯀꯔꯤ ꯍꯥꯏ, ꯁꯒꯣꯜ ꯍꯋꯥꯏ ꯃꯀꯨ ꯈꯣꯛꯄꯗꯨꯅꯦꯕꯅꯤꯀꯣ꯫ ꯑꯁꯤꯅ ꯀꯩꯅꯣ ꯃꯆꯨ, ꯀꯩꯅꯣꯅꯦ, ꯃꯣꯔꯣꯛꯀꯤ, ꯃꯣꯔꯣꯛ ꯑꯁꯨꯕꯀꯣ꯫ ꯁꯤꯅ ꯁꯣꯌꯥ ꯁꯣꯁꯁꯦ ꯆꯥꯎꯃꯤꯟꯗ ꯍꯧꯕꯒꯤ꯫ ꯁꯤꯅ ꯀꯣꯔꯟꯐ꯭ꯂꯣꯔꯁꯦ ꯈꯪꯉ ꯁꯤ ꯑꯃ ꯂꯧꯔꯛꯑꯦ꯫ ꯑꯗꯨꯗꯒꯤꯗꯤ, ꯑꯗꯒꯤ ꯁꯣꯌꯥꯕꯤꯟꯒ, ꯑꯗꯒꯤ ꯁꯤꯒ ꯃꯤꯌꯣꯅꯤꯁ ꯑꯃ ꯂꯧꯔꯛꯑꯦ ꯐꯥꯟ ꯐꯨꯗꯁꯇꯒꯤ, ꯐꯥꯟ ꯐꯨꯗꯁꯀꯤꯅꯤ꯫ ꯍꯥ? ꯆꯣꯀꯣꯂꯦꯠ꯫ ꯆꯣꯀꯣꯂꯦꯠꯁꯨ꯫ ꯑꯗꯨꯅꯤ ꯃꯌꯥꯝꯁꯦ ꯆꯅꯤ ꯈꯤꯇꯪ ꯂꯧꯔꯛꯏꯁꯦ꯫ ꯃꯃꯤ꯫ ꯑꯣ, ꯀꯥꯞꯄꯦ, ꯀꯥꯞꯄꯦ꯫ ꯆꯣꯀꯣꯂꯦꯠ꯫ ꯍꯦꯜꯂꯣ ꯑꯦꯕ꯭ꯔꯤꯋꯥꯟ, ꯏꯆꯥꯁꯤꯡ ꯃꯌꯥꯝ꯫ ꯑꯩꯈꯣꯏ ꯍꯧꯖꯤꯛꯅꯦ ꯌꯨꯝꯗꯒꯤ ꯆꯥꯛ ꯆꯥ ꯇꯣꯛꯑꯒ, ꯖꯁ ꯆꯥꯛ ꯆꯥ ꯇꯣꯛꯄꯒ ꯑꯗꯨꯝ ꯊꯣꯛꯂꯛꯑꯦ ꯑꯩꯈꯣꯏꯁꯦ꯫ ꯍꯧꯖꯤꯛꯅꯦ ꯑꯩꯈꯣꯏ ꯒꯥꯔꯤ ꯆꯠꯂꯤꯕ ꯏꯄꯥꯝꯗ꯫ ꯅꯣꯡꯃ ꯅꯤꯅꯤ ꯂꯩꯔꯨꯒꯦ ꯃꯌꯥꯝ꯫ ꯑꯗꯣ ꯑꯗꯨꯝ ꯌꯦꯡꯃꯤꯟꯅꯁꯤ ꯃꯌꯥꯝ꯫ ꯉꯁꯤꯗꯤ ꯏꯄꯥꯝꯗ ꯑꯩ ꯂꯩꯕ ꯆꯠꯂꯦ꯫ ꯑꯗꯣ ꯑꯉꯥꯡꯁꯨ ꯁ꯭ꯀꯨꯜꯁꯨ ꯑꯥꯗꯒꯤ ꯑꯗꯨꯝ ꯊꯤꯜꯂꯛꯀꯅꯤ ꯍꯥꯏꯕꯅꯦ꯫ ꯑꯗꯣ ꯃꯌꯥꯝ ꯑꯗꯨꯝ ꯌꯦꯡꯃꯤꯟꯅꯁꯤ꯫ ꯁꯦ ꯑꯝꯇ ꯍꯥꯏ ꯍꯥꯏꯕꯁꯦ ꯕꯕꯥ꯫ ꯅꯣ, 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 ꯆꯦꯡꯒꯤ꯫ ꯑꯣ, ꯃꯥ ꯌꯦꯡꯅꯤꯡꯗꯔꯦ ꯍꯥꯏ ꯉꯁꯤꯗꯤ꯫ ꯑꯗꯣ ꯃꯌꯥꯝ ꯑꯗꯨꯝ ꯌꯦꯡꯃꯤꯟꯅꯁꯤ꯫ ꯉꯁꯤ ꯏꯄꯥꯝ ꯆꯠꯄꯒꯤ ꯕ꯭ꯂꯣꯒꯁꯨ ꯑꯣꯏꯗꯣꯏꯅꯤ ꯉꯁꯤꯁꯦ꯫ ꯑꯗꯨꯝ ꯃꯊꯪ ꯃꯊꯪ ꯉꯁꯤ ꯑꯌꯨꯛꯇꯒꯤ ꯇꯧꯔꯛꯄꯁꯤꯡꯗꯣꯀꯣ꯫ ꯑꯗꯣ ꯕꯆꯥ ꯖꯣꯏ, ꯂꯥꯏꯖꯣꯏ꯫ ꯕꯕꯥ ꯂꯥꯏꯖꯣꯏ꯫ ꯑꯗꯣ ꯃꯌꯥꯝ ꯑꯗꯨꯝ ꯌꯦꯡꯃꯤꯟꯅꯁꯤ ꯃꯊꯪ ꯃꯊꯪ꯫ ꯃꯌꯥꯝ ꯄꯄꯥ ꯃꯃꯥ ꯍꯣꯏ, ꯑꯩꯈꯣꯏ ꯑꯣꯛꯄ ꯊꯣꯛꯂꯛꯏ꯫ ꯊꯣꯛꯂꯛꯇꯅ ꯄꯣꯠ ꯆꯩ ꯄꯨꯁꯟꯅ ꯆꯪꯉꯦ ꯍꯧꯖꯤꯛ꯫ ꯍꯧꯖꯤꯛ ꯑꯁꯤꯁꯦ ꯑꯩꯈꯣꯏ ꯌꯨꯝꯒꯤ ꯊꯣꯡꯒꯥꯟꯒꯤꯅꯤ꯫ ꯃꯌꯥꯝ ꯌꯦꯡꯃꯤꯟꯅꯁꯤ꯫ ꯃꯃꯤ ꯂꯥꯛꯏꯅꯦ꯫ ꯆꯠꯂꯣ, ꯆꯠꯂꯣ, ꯆꯠꯂꯣ꯫ ꯑꯗꯣ ꯑꯥꯗ ꯅꯪꯒꯤ ꯐ꯭ꯔꯦꯟ ꯉꯥꯛꯇ ꯂꯩ ꯑꯗꯣ ꯁꯥꯟꯅꯅꯕꯤ꯫ ꯁꯦ ꯑꯩꯈꯣꯏ ꯊꯣꯡꯒꯥꯟꯅꯤ, ꯂꯝꯕꯦꯟꯅꯤ, ꯆꯪꯉꯤ꯫ ꯃꯌꯥꯝ ꯑꯩꯈꯣꯏ ꯌꯨꯝ ꯌꯧꯔꯦ ꯍꯧꯖꯤꯛ꯫ ꯌꯨꯝ ꯌꯧꯔꯦ ꯍꯧꯖꯤꯛ, ꯌꯨꯝ ꯆꯪꯉꯅꯤ꯫ ꯂꯥ ꯆꯪꯉꯣꯁꯦ꯫ Let's go, baby. ꯃꯌꯥꯝ ꯌꯨꯝ ꯌꯧꯔꯦ ꯍꯧꯖꯤꯛ꯫ ꯌꯨꯝ ꯌꯧꯔꯦ ꯍꯧꯖꯤꯛ ꯐꯝꯃꯤ꯫ ꯆꯥꯛꯈꯨꯝꯗ ꯑꯣꯏꯅ ꯐꯝꯃꯦ, ꯃꯃꯥꯒ ꯋꯥꯔꯤ ꯁꯥꯟꯅꯕ ꯑꯣꯏꯅ ꯀꯩꯅꯣꯝ ꯆꯥꯅꯕ ꯍꯥꯏꯅ꯫ ꯀꯩꯝꯕꯨꯗꯤ ꯆꯥꯔ, ꯑꯥꯗꯩ ꯆꯥꯛ ꯆꯥꯔ ꯂꯥꯛꯏꯅꯦꯕꯅꯦ꯫ ꯑꯗꯣ ꯃꯌꯥꯝ ꯅꯥꯁꯦ ꯅꯥꯕꯅ ꯆꯤꯡ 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 ꯄꯥꯜꯂꯤ ꯉꯁꯥꯏꯒꯤꯗꯣ꯫ ꯉꯁꯥꯏꯒꯤ ꯍꯨꯠꯄꯗꯣ ꯆꯤꯡ ꯆꯤꯡ ꯄꯥꯜꯂꯤ꯫ ꯃꯃꯥ ꯌꯦꯡꯉꯨꯅꯦ, ꯃꯅꯥ ꯍꯨꯠꯂꯤꯕ꯫ ꯑꯁ, ꯄꯪꯍꯨꯠꯇ ꯍꯨꯠꯇꯅ ꯇꯟꯗ ꯃꯥꯅꯦ꯫ ꯃꯃꯥꯅ ꯇꯟꯗ ꯃꯥꯅꯦ, ꯃꯃꯥꯅ ꯇꯟꯗ ꯃꯥꯅꯦ, ꯄꯪꯍꯨꯠꯇ ꯍꯨꯠꯂꯤ ꯑꯩ꯫ ꯏꯆꯥꯅꯨꯄꯥꯁꯦ, ꯃꯄꯥꯁꯦ ꯁꯨꯝꯃꯤ꯫ ꯏꯆꯥꯅꯨꯄꯥꯁꯦ ꯂꯦꯞꯇꯣꯞ ꯌꯦꯡꯉꯤ꯫ ꯇꯧꯔꯤꯁꯦ ꯌꯦꯡꯉꯨ꯫ ꯂꯦꯞꯇꯣꯞ ꯌꯦꯡꯉꯤ꯫ ꯍꯔꯥꯎꯔꯤ ꯃꯥ꯫ ꯁꯤꯒ ꯃꯥꯒꯤ ꯂꯦꯞꯇꯣꯞ ꯊꯥꯕꯤꯔꯤꯕꯅꯦ꯫ ꯁꯤꯒ ꯃꯥꯒꯤ ꯂꯦꯞꯇꯣꯞ ꯊꯥꯕꯤꯔꯤꯕ꯫ ꯃꯥ ꯌꯦꯡꯉꯤ ꯀꯟꯅ꯫ ꯇꯧꯔꯤꯁꯦ ꯌꯦꯡꯉꯨ꯫ ꯌꯥꯝ ꯅꯨꯡꯉꯥꯏꯔꯤ ꯃꯥ ꯍꯧꯖꯤꯛ꯫ ꯕꯖꯥꯔꯗꯒꯤ ꯍꯜꯂꯛꯑꯦ ꯄꯄꯥ꯫ ꯁꯤꯒ ꯆꯤꯀꯦꯟꯒ ꯀꯩꯅꯣꯒ ꯂꯩꯔꯦ, ꯏꯂꯤꯁꯥꯒ꯫ ꯆꯤꯀꯦꯟꯒ ꯏꯂꯤꯁꯥꯒ ꯂꯩꯔꯦ ꯁꯤꯒ ꯄꯄꯥꯅ ꯍꯧꯖꯤꯛ꯫ ꯍꯥ? Give me my candy. ꯏꯁ, ꯏꯁ, ꯏꯁ꯫ ꯄꯄꯥꯅ ꯆꯤꯀꯦꯟꯒ ꯏꯂꯤꯁꯥꯒ ꯂꯩꯔꯦ ꯍꯧꯖꯤꯛ ꯊꯣꯡꯗꯣꯏ꯫ ꯄꯄꯥ, ꯍꯧꯖꯤꯛ ꯇꯧꯔꯨꯈꯤꯅꯨ ꯑꯝꯇ꯫ ꯄꯄꯥꯅ ꯆꯤꯀꯦꯟ ꯊꯣꯡꯉꯤ ꯁꯤꯒ꯫ ꯃꯌꯥꯝ, ꯄꯄꯥꯅ ꯁꯤꯒ ꯆꯤꯀꯦꯟ ꯊꯣꯡꯉꯤ꯫ ꯆꯤꯀꯦꯟꯁꯦ ꯍꯥꯎꯒꯗ꯭ꯔꯥ ꯌꯦꯡꯉꯨ꯫ ꯃꯍꯤ ꯍꯥꯞꯈꯔꯦ꯫ ꯑꯩ ꯃꯃꯥꯡꯗꯒꯤ ꯇꯧꯕꯗꯣ ꯀꯥꯞꯍꯧꯗ꯭ꯔꯦ꯫ ꯀꯥꯞꯆꯍꯧꯗ꯭ꯔꯦ꯫ ꯑꯗꯨꯅꯤ ꯄꯄꯥꯅ ꯆꯤꯀꯦꯟ ꯊꯣꯡꯕꯤꯔꯤ ꯍꯧꯖꯤꯛ ꯑꯩꯈꯣꯏ ꯆꯥꯅꯕꯒꯤ꯫ ꯆꯤꯀꯦꯟꯁꯦ ꯊꯣꯡꯕ ꯂꯣꯏꯔꯦ꯫ ꯁꯨꯃꯥꯏꯅ ꯑꯣꯏꯔꯦ ꯄꯄꯥꯅ ꯊꯣꯡꯕꯤꯔꯝꯃꯤꯁꯦ꯫ ꯃꯌꯥꯝ ꯍꯥꯎꯒꯗ꯭ꯔꯥ ꯍꯥꯎꯔꯣꯏꯗ꯭ꯔꯥ ꯑꯗꯨꯝ ꯍꯥꯏꯕꯤꯔꯛꯎ꯫ ꯁꯨꯃꯥꯏꯅ ꯑꯣꯏꯔꯦ꯫ ꯃꯌꯥꯝ ꯆꯥꯛ ꯆꯥꯔꯤ, ꯇꯦꯁ ꯇꯧꯔꯤ ꯄꯄꯥꯅ ꯊꯣꯡꯕꯁꯦ꯫ ꯍꯥꯎꯋꯦ ꯌꯥꯝꯅ꯫ ꯀꯨꯏꯔꯦ ꯆꯥꯗꯕ꯫ ꯃꯥ ꯇꯤꯜꯍꯧ ꯃꯆꯦꯠ ꯇꯪ ꯄꯤꯔꯛꯑꯣ꯫ ꯍꯥꯎꯕ꯭ꯔꯥ, ꯍꯥꯎꯕ꯭ꯔꯥ? ꯍꯥꯎ꯫ ꯅꯪ ꯊꯣꯡꯕ ꯃꯥꯟꯗ꯭ꯔꯣ? ꯀꯩ ꯃꯥꯟꯅꯒꯦ? ꯍꯣꯏ, ꯃꯥꯜꯂꯦ, ꯍꯥꯎꯈ꯭ꯔꯦ, ꯑꯩ ꯃꯥꯜꯂꯦ꯫ ꯇꯦꯁꯇꯣ ꯃꯥꯏ ꯃꯥꯏ ꯊꯣꯡ ꯈꯨꯊꯣꯡꯗꯣ ꯃꯁꯂꯥ ꯊꯥꯛꯄꯒꯤ ꯃꯇꯨꯡ ꯏꯟꯅ ꯃꯥꯟꯅꯗꯦꯗ꯫ ꯑꯣꯖꯥ ꯁꯤꯡꯖꯨꯁꯦ, ꯑꯣꯖꯥ ꯁꯤꯡꯖꯨ ꯑꯅꯤ ꯑꯝꯇ ꯍꯥꯞꯄꯣ꯫ ꯌꯥꯝ ꯍꯥꯞꯄ, ꯌꯥꯝ ꯆꯥꯅꯤꯡꯗꯦ꯫ ꯅꯪ ꯆꯥꯔꯨꯕ꯭ꯔꯥ ꯂꯥꯛꯄꯗꯒꯤ? ꯂꯥꯛꯄꯗꯒꯤ ꯉꯁꯥꯏꯕꯨꯗꯤ ꯆꯥꯔꯦ꯫ ꯍꯥꯎꯕ꯭ꯔꯥ? ꯍꯥꯎꯋꯦ꯫ ꯀꯅꯥ ꯌꯥꯎꯕ? ꯑꯌꯥ, ꯍꯥꯞꯄꯅꯨ꯫ ꯑꯣ꯫ ꯃꯣꯏꯅ ꯇꯤꯜꯍꯧ ꯃꯆꯦꯠ ꯍꯥꯞꯄ꯫ ꯀꯣꯟ ꯆꯥꯒꯦ꯫ ꯊꯝꯃꯣ, ꯍꯌꯦꯡ ꯆꯥꯒꯦ꯫ ꯃꯥꯏ ꯈꯨꯠ, ꯑꯩꯒꯤ ꯁꯤꯗ ꯁꯤꯔꯝꯕ ꯈꯨꯗꯣꯞꯇꯣ ꯇꯦꯛꯈ꯭ꯔꯦ꯫ ꯍꯥ? ꯑꯩ ꯄꯅꯥ ꯁꯤꯔꯝꯕ ꯈꯨꯗꯣꯞꯇꯣ, ꯅꯨꯡꯗꯣ, ꯈꯨꯗꯣꯞꯇꯣ꯫ ꯁꯅꯥꯗꯣ ꯅꯪ ꯁꯤꯖꯤꯟꯅ ꯌꯥꯗꯕꯅꯤ꯫ ꯁꯤ ꯇꯤꯜꯍꯧ ꯂꯩꯔꯦ꯫ ꯑꯩꯅꯁꯨ ꯌꯥꯏꯔꯦ ꯑꯗꯨꯅ꯫ ꯍꯣꯔꯦꯟ ꯄꯥꯈꯣꯡ ꯄꯤꯊꯣꯛꯈ꯭ꯔꯕ? ꯆꯥꯛꯁꯨ ꯀꯣꯠꯂꯤꯗꯣ, ꯀꯩꯅꯣ? ꯃꯌꯥꯝ, ꯆꯥꯛꯁꯦ ꯆꯥꯔꯒꯦ꯫ ꯑꯗꯨꯅꯤ ꯃꯌꯥꯝ, ꯚꯤꯗꯤꯑꯣꯁꯦ ꯃꯇꯥꯡ ꯁꯨꯝ ꯂꯣꯏꯁꯤꯜꯂꯒꯦ꯫ ꯅꯨꯡꯉꯥꯏꯔꯦ ꯏꯄꯥꯝꯗ ꯂꯥꯛꯄ ꯍꯥꯏꯁꯦ꯫ ꯑꯗꯨꯅꯤ ꯃꯌꯥꯝ ꯅꯨꯡꯁꯤꯕꯤꯗꯨꯅ ꯑꯩ ꯆꯦꯅꯦꯜꯁꯦ ꯂꯥꯏꯛ, ꯁꯕꯁꯀ꯭ꯔꯥꯏꯕ, ꯁꯤꯌꯔ ꯇꯧꯕꯤꯌꯨ ꯃꯌꯥꯝ, ꯄ꯭ꯂꯤꯖ꯫ ꯕꯥꯏ ꯕꯥꯏ꯫